ꯇꯌꯥꯜ꯫ ꯐꯅ ꯃꯀꯨꯏꯔꯦ ꯍꯣꯏ ꯃꯥꯏ ꯍꯥꯏꯅꯗ ꯄꯪꯂꯩ ꯂꯩꯔꯤꯕ, ꯂꯩꯅꯔꯤꯕ꯫ ꯈꯨꯃꯟ ꯊꯦꯝꯕ ꯃꯥꯁꯨ ꯃꯥꯕꯨ ꯑꯁꯨꯝ ꯃꯤꯐꯥ ꯂꯣꯠꯆꯥ ꯑꯣꯏꯅ ꯁꯅꯥ ꯀꯣꯅꯨꯡꯗ ꯊꯝꯕꯤꯔꯤꯕ ꯁꯤꯒꯤ ꯃꯔꯝ ꯈꯪꯒꯨꯝ ꯂꯥꯛꯀꯨꯝꯅ ꯃꯆꯜ ꯃꯔꯥꯏꯕꯛ ꯊꯤꯔꯕꯤ ꯍꯦꯃꯥꯅꯤ ꯃꯁꯨꯝꯂꯥꯡꯒꯤ ꯑꯣꯏꯒꯅꯤꯗꯣ꯫ ꯑꯗꯨꯕꯨ ꯑꯁꯨꯛ ꯀꯨꯏꯕ ꯑꯁꯤ ꯃꯌꯥꯝꯕꯨꯡ ꯃꯩꯗꯤꯡꯉꯧ ꯅꯤꯡꯊꯦꯝꯅ ꯑꯁꯨꯛ ꯅꯨꯡꯉꯥꯏꯅ ꯄꯤꯖ ꯄꯤꯊꯛꯇꯃꯛ ꯇꯧꯖꯗꯨꯅ ꯊꯝꯕꯤꯔꯤꯕ ꯑꯁꯤꯒꯤ ꯃꯔꯝꯅ ꯀꯔꯤꯒꯤꯅꯤꯅ? ꯀꯥꯗꯨꯗꯒꯤ ꯃꯄꯥꯜꯗꯤ ꯊꯣꯛꯍꯟꯕꯤꯗ꯭ꯔꯦ꯫ ꯀꯣꯅꯨꯡ ꯁꯦꯟꯕ ꯂꯥꯟꯃꯤꯁꯤꯡꯅ ꯃꯥꯕꯨ ꯃꯃꯜ ꯇꯥꯡꯂꯕ ꯍꯤꯔꯥ ꯃꯨꯛꯇꯥꯒꯨꯝꯅ ꯉꯥꯛ ꯁꯦꯜꯂꯤꯕ꯫ ꯅꯥꯟꯊꯣꯛꯄ ꯉꯝꯂꯣꯏ ꯈꯪꯅ ꯈꯪꯅ ꯍꯣꯠꯅꯔꯨꯕꯒꯤ ꯃꯔꯝꯅ ꯀꯔꯤ ꯀꯥꯟꯅꯔꯨꯒꯕ? ꯉꯥꯏꯕ ꯇꯥꯏ ꯑꯆꯦꯡꯕ ꯇꯥꯟꯖꯥ ꯑꯃꯈꯛ꯫ ꯈꯪꯗꯣꯛꯂꯒ ꯁꯤꯔꯕꯁꯨ ꯅꯥꯟꯕꯨ ꯅꯥꯟꯊꯣꯛꯂꯒ ꯆꯦꯟꯈꯤꯕ ꯇꯥꯏ ꯃꯥ꯫ ꯃꯥꯕꯨ ꯁꯨꯝ ꯐꯥꯖꯤꯟꯗꯨꯅ ꯊꯝꯂꯤꯕꯒꯤ ꯃꯔꯝ ꯑꯗꯣ꯫ ꯃꯇꯥꯎ ꯏꯕꯨꯡꯉꯣ, ꯄꯥꯔꯤ ꯄꯤꯁꯛꯀ ꯃꯆꯜ ꯍꯦꯃꯥ ꯂꯨꯍꯣꯡꯕ ꯅꯨꯃꯤꯠꯇꯨꯗꯒꯤꯅꯤꯀꯣ ꯃꯥꯅ ꯃꯤꯐꯥ ꯑꯣꯏꯅ ꯍꯤꯡꯂꯤꯕ꯫ ꯈꯨꯃꯟ ꯃꯌꯨꯝꯗ ꯑꯁꯣꯟꯕꯤ ꯃꯃꯥ, ꯍꯅꯨꯔꯕ ꯃꯄꯥꯕꯨꯡ ꯀꯔꯝ ꯂꯦꯜꯂꯝꯒꯕ? ꯅꯠꯇ꯭ꯔꯦ ꯍꯥꯏꯔꯒ ꯃꯥꯕꯨ ꯃꯥꯡꯂꯦ ꯃꯥꯡꯂꯦ ꯊꯤꯅꯔꯝꯗ꯭ꯔꯥ? ꯃꯇꯥꯎ ꯄꯥꯔꯤ ꯄꯤꯁꯛꯅ ꯈ꯭ꯋꯥꯏꯒꯤ ꯃꯥꯡ ꯊꯥ ꯃꯥꯕꯨ ꯊꯤꯔꯝꯒꯗ꯭ꯔꯥ? ꯃꯕꯨꯛ ꯈꯔ ꯅꯨꯡꯁꯤꯒꯨꯝ ꯈꯨꯃꯟ ꯊꯦꯝꯕ ꯂꯩꯉꯝꯂꯛꯇ꯭ꯔꯦꯗꯣ꯫ ꯃꯇꯥꯡ ꯆꯥꯅ ꯃꯌꯥꯝꯕꯨꯡ ꯅꯤꯡꯊꯦꯝ ꯃꯅꯥꯛꯇ ꯈꯣꯡꯗꯣꯏ ꯍꯨꯜꯂꯛꯏ꯫ ꯃꯇꯝ ꯉꯥꯏꯕ ꯃꯄꯥ ꯆꯥꯔꯦ ꯇꯥꯛꯂꯤꯕ꯭ꯔꯥ, ꯑꯣꯠ ꯇꯧꯔꯤꯕ꯭ꯔꯥ, ꯅꯩꯒꯗꯧꯔꯤꯕ꯭ꯔꯥ? ꯋꯥꯍꯪ ꯄꯥꯎꯍꯪ ꯃꯈꯜ ꯀꯔꯝ ꯇꯧꯒꯗꯧꯔꯤꯕ? ꯌꯦꯡꯕ ꯇꯥꯏ ꯀꯨꯝꯍꯩ ꯑꯗꯣ꯫ ꯅꯤꯡꯊꯦꯝ ꯃꯩꯗꯤꯡꯉꯨꯒ ꯑꯁꯨꯝꯅ ꯑꯃꯨꯛꯇ ꯅꯛꯅ ꯂꯩꯃꯤꯟꯅꯗ꯭ꯔꯤ꯫ ꯂꯥꯞꯅ ꯇꯥꯝꯅ ꯃꯃꯥꯡꯉꯩꯗꯗꯤ ꯎꯈ꯭ꯔꯦ꯫ ꯃꯍꯥꯛ ꯃꯤꯆꯝꯅꯤ꯫ ꯀꯣꯅꯨꯡ ꯁꯤꯟ ꯄꯥꯏꯕꯁꯨ ꯅꯠꯇꯦ꯫ ꯏꯆꯝ ꯆꯝꯅ ꯑꯃꯅ ꯍꯦꯛꯇ ꯃꯩꯗꯤꯡꯉꯨ ꯃꯥꯡꯗ ꯂꯦꯞꯐꯗꯦ꯫ ꯉꯁꯤꯅ ꯃꯤꯆꯥꯟꯅꯈ꯭ꯔꯦ ꯌꯦꯡꯍꯩꯗꯕ ꯅꯤꯡꯊꯧꯔꯦꯜꯗ ꯌꯦꯡꯂꯨꯕꯒꯤ ꯗꯟꯗꯤ ꯆꯥꯎꯅ ꯐꯪꯂꯗ꯭ꯔꯗꯣ꯫ ꯅꯤꯡꯊꯦꯝꯅ, "ꯈꯨꯃꯟ ꯊꯦꯝꯕ, ꯍꯧꯒꯠꯂꯨ, ꯍꯧꯒꯠꯂꯨ꯫ ꯅꯌꯥꯝꯕꯒꯨꯝꯕꯅꯤꯅꯦ꯫ ꯑꯗꯨꯝ ꯏꯈꯣꯡ ꯁꯣꯛꯇꯨꯅ ꯈꯨꯔꯨꯝ ꯐꯗꯦꯀꯣ꯫" ꯊꯦꯝꯕ ꯍꯧꯒꯠꯆ ꯃꯀꯣꯛ ꯅꯣꯜꯂꯤꯗꯣ꯫ "ꯐꯝꯃꯨ, ꯐꯝꯃꯨ, ꯐꯝꯃꯨꯅꯦ ꯅꯪꯕꯣ꯫" ꯈꯨꯗꯥꯗ ꯅꯤꯡꯊꯦꯝ ꯂꯦꯡꯁꯤꯟꯈ꯭ꯔꯦ꯫ ꯈꯨꯃꯟ ꯊꯦꯝꯕ ꯁꯨꯝ ꯃꯔꯦꯞꯄꯤ꯫ ꯋꯥꯀꯣꯏ ꯁꯨꯔꯗ꯭ꯔꯦꯗꯣ꯫ ꯇꯞꯅ ꯋꯥꯍꯧꯔꯛꯏ ꯅꯤꯡꯊꯦꯝꯅ꯫ ꯌꯦꯡꯉꯣꯏ, ꯅꯪꯕꯨ ꯁꯤꯡꯅꯕ ꯅꯠꯇꯦꯀꯣ꯫ ꯅꯔꯥꯜ ꯑꯃ ꯆꯥꯎꯅ ꯂꯩꯕꯗꯨꯒꯤ ꯅꯪꯕꯨ ꯋꯥꯈꯜ ꯇꯥꯍꯟꯅꯤꯡ꯫ ꯂꯩꯕꯥꯛ ꯃꯄꯨ ꯑꯩꯒꯤ ꯏꯊꯧꯗꯥꯡ, ꯂꯝ ꯍꯦꯟꯕ ꯅꯈꯣꯏꯕꯨ ꯋꯥꯔꯛꯄ ꯌꯥꯅꯤꯡꯕ꯭ꯔꯥ ꯍꯥꯏꯌꯨꯅꯦ꯫ ꯊꯦꯝꯕ, ꯈꯪꯖꯔꯝꯒꯅꯤ ꯅꯁꯥꯅ ꯅꯪꯒꯤ ꯅꯔꯥꯜ ꯑꯁꯤ ꯀꯔꯤꯅꯣ꯫ ꯀꯩꯁꯨ ꯈꯪꯖ ꯍꯩꯖꯗꯕ ꯅꯅꯥꯏꯅꯤ ꯅꯅꯥꯎꯅꯤ ꯈꯟꯕꯤ, ꯑꯩꯕꯨ ꯉꯥꯛꯄꯤꯌꯨ ꯁ꯭ꯔꯤꯖꯨꯠ꯫ ꯍꯩ, ꯌꯥꯝꯕꯨꯡꯇꯃꯛ ꯀꯧꯖꯧꯅꯦ꯫ ꯅꯇꯥꯎ ꯄꯥꯔꯤ ꯄꯤꯁꯛꯅꯁꯨ ꯑꯩꯕꯨ ꯑꯗꯨꯝ ꯍꯦꯛ ꯍꯦꯛ ꯃꯃꯥꯡꯉꯩꯗ ꯃꯀꯧꯏꯗꯣ꯫ ꯐꯒꯅꯤ ꯌꯥꯝꯕꯨꯡ꯫ ꯍꯥꯏꯌꯨ ꯇꯥꯁꯤ, ꯅꯁꯥꯒꯤ ꯅꯔꯥꯜ ꯃꯁꯛ ꯇꯥꯛꯆꯧꯗꯣ꯫ ꯌꯥꯝꯈ꯭ꯔꯕ ꯃꯔꯥꯜꯅꯤ ꯈꯨꯃꯟ ꯊꯦꯝꯕ ꯃꯥꯒꯤ꯫ ꯃꯥ ꯀꯗꯣꯝꯗꯒꯤ ꯍꯧꯒꯅꯤ, ꯀꯔꯤꯅ ꯂꯣꯏꯁꯤꯟꯒꯅꯤ ꯈꯪꯗꯦ꯫ ꯍꯥꯏꯕꯤꯒꯦꯅꯦ꯫ ꯃꯔꯨꯞ ꯅꯨꯡꯁꯤꯕꯒꯤ ꯃꯩꯅ ꯑꯩꯃꯛꯄꯨ ꯅꯇꯥꯎ ꯄꯥꯔꯤ ꯄꯤꯁꯛ ꯅꯈꯣꯏ ꯑꯅꯤ ꯆꯪꯗꯨꯅ ꯍꯥꯠꯀꯦ ꯊꯧꯔꯥꯡꯈꯤ꯫ ꯃꯁꯤꯅ ꯑꯍꯥꯟꯕ ꯅꯔꯥꯜ꯫ ꯑꯅꯤꯁꯨꯕ ꯅꯔꯥꯜꯅ ꯅꯪꯒ ꯄꯥꯔꯤ ꯄꯤꯁꯛꯀ ꯂꯧꯇꯨꯅꯗꯨꯅ ꯑꯩꯒꯤ ꯏꯅꯥꯏ ꯑꯃꯕꯨ ꯆꯤꯡꯆꯦꯞꯇꯒꯤ ꯏꯟꯊꯗꯨꯅ ꯃꯊ꯭ꯋꯥꯏ ꯂꯧꯈꯤ꯫ ꯑꯍꯨꯝꯁꯨꯕ ꯅꯔꯥꯜꯅ ꯑꯩꯕꯨ ꯁꯤꯡꯅꯈꯤ ꯅꯪꯅ, ꯅꯇꯥꯎꯒꯤ ꯌꯦꯠꯀꯤ ꯄꯥꯝꯕꯣꯝ ꯑꯣꯏ꯫ ꯅꯁꯥꯅ ꯌꯥꯖꯔꯕ꯭ꯔꯥ ꯅꯔꯥꯜ ꯃꯌꯥꯝꯁꯦ, ꯈꯨꯃꯟ ꯊꯦꯝꯕ? ꯇꯥꯛꯄꯤꯔꯤꯕ ꯄꯨꯝꯕ ꯑꯄꯪꯕ ꯍꯩꯇꯕ ꯅꯅꯥꯎꯗꯤ ꯈꯪꯖꯗꯦꯗꯣ꯫ ꯌꯥꯝꯕꯨꯡ, ꯑꯗꯨꯕꯨ ꯅꯣꯟꯖꯔꯤ, ꯂꯥꯟꯈꯤꯕ ꯄꯨꯝꯕ ꯉꯥꯛꯄꯤꯒꯅꯤ꯫ ꯀꯔꯤ? ꯈꯪꯖꯗꯦ ꯍꯥꯏꯕ? ꯑꯗꯨꯅ ꯅꯪꯒꯤ ꯃꯔꯤꯁꯨꯕ ꯅꯔꯥꯜ꯫ ꯑꯣ, ꯑꯃꯒ ꯋꯥꯠꯂꯤ꯫ ꯑꯩ ꯅꯤꯡꯁꯤꯡꯂꯛꯂꯦ꯫ ꯑꯩꯒꯤ ꯏꯆꯜ ꯑꯇꯣꯝꯕꯤ ꯅꯕꯦꯝꯃ ꯍꯤꯔꯥꯃꯇꯤꯕꯨ ꯅꯪꯅ ꯊꯩꯔꯨꯏ ꯀꯁꯥꯔ ꯂꯩꯕꯥꯛꯇ꯫ ꯏꯆꯜꯒꯤ ꯂꯨꯍꯣꯡꯕ ꯊꯨꯒꯥꯏꯈꯤ ꯅꯈꯨꯠꯅ꯫ ꯃꯁꯤꯅ ꯃꯉꯥꯁꯨꯕ ꯅꯔꯥꯜ꯫ ꯅꯪꯕꯨ ꯂꯩꯕꯥꯛ ꯃꯥꯡꯗ ꯍꯤꯡꯅ ꯐꯨꯝꯕꯒꯤ ꯗꯟꯗꯤꯅꯁꯨ ꯅꯔꯥꯜ ꯃꯌꯥꯝꯁꯤꯒꯤ ꯗꯟꯗꯤ ꯑꯣꯏꯍꯟꯕꯗꯤ ꯀꯣꯟꯅꯔꯔꯣꯏꯗꯣ꯫ ꯅꯅꯥꯎꯕꯨ ꯉꯥꯛꯄꯤꯌꯨ꯫ ꯇꯧꯏꯒꯨꯝꯕꯁꯨꯡ ꯌꯥꯝꯕꯨꯡ, ꯍꯥꯏꯕꯤꯔꯤꯕ ꯑꯗꯨ ꯅꯅꯥꯎꯒꯤ ꯃꯐꯝꯗꯗꯤ ꯃꯪ ꯑꯣꯏꯅ ꯊꯣꯛꯂꯦꯗꯣ꯫ ꯅꯅꯥꯎ ꯑꯗꯨꯒꯨꯝꯕ ꯑꯃꯠꯇ ꯌꯥꯝꯕꯨꯡ ꯃꯐꯝꯗ ꯂꯪꯖꯈꯤꯗꯦ꯫ ꯍꯩ ꯈꯨꯃꯟ ꯊꯦꯝꯕ, ꯅꯔꯣꯜ ꯁꯦꯡꯕꯅ ꯅꯪꯒꯤ ꯗꯟꯗꯤ ꯄꯤꯛꯊꯒꯅꯤꯗꯣ꯫ ꯈꯨꯝꯃꯨ ꯈꯨꯝꯃꯨ꯫ ꯀꯣꯅꯨꯡꯐꯝ ꯑꯆꯧꯕꯁꯨ ꯂꯥꯟꯊꯣꯛꯀꯦ꯫ ꯃꯤꯆꯝ ꯅꯉꯣꯟꯗ ꯏꯆꯜ ꯍꯤꯔꯥꯃꯇꯤ ꯀꯁꯥꯔꯗꯒꯤ ꯂꯧꯔꯨꯔꯒ ꯊꯥꯖꯕꯤꯒꯦ꯫ ꯑꯩꯒꯤ ꯏꯁꯦꯟ ꯁꯅꯥ ꯑꯣꯏꯖꯧꯅꯦ꯫ ꯅꯅꯥꯎꯕꯨ ꯉꯥꯛꯄꯤꯌꯨ꯫ ꯃꯖꯥꯏꯕꯦꯝꯃꯕꯨ ꯐꯪꯖꯕꯗꯤ ꯏꯇꯤꯛ ꯅꯠꯆꯗꯦꯗꯣ꯫ ꯐꯤꯃꯟ ꯁꯦꯒꯥꯏ ꯐꯤ ꯁꯦꯠꯆꯔꯒ ꯏꯃꯥ ꯂꯥꯏꯔꯕꯤꯅ ꯌꯣꯛꯆꯕ ꯃꯇꯤꯛ ꯆꯥꯗꯕ ꯃꯆꯥꯅꯤꯗꯣ ꯅꯅꯥꯎꯗꯤ꯫ ꯈꯨꯃꯟ ꯊꯦꯝꯕ, ꯅꯪꯕꯨ ꯅꯤꯡꯉꯥꯏ ꯂꯦꯞꯂꯣꯅꯦ꯫ ꯁꯤꯅ ꯐꯒꯅꯤꯅꯦ꯫ ꯃꯔꯨꯞꯀꯤ ꯇꯦꯡꯕꯥꯡꯈꯤꯕ ꯅꯪ ꯅꯔꯥꯜ ꯑꯗꯨ ꯉꯥꯛꯄꯤꯍꯩꯅꯤ꯫ ꯑꯁꯨꯝꯅꯇ ꯑꯩꯒꯤ ꯗꯔꯕꯥꯔ ꯃꯥꯡꯗ ꯍꯥꯏ, ꯃꯁꯤ ꯄꯨꯝꯕ ꯅꯇꯥꯎ ꯄꯥꯔꯤ ꯄꯤꯁꯛꯅ ꯑꯩꯒꯤ ꯇꯥꯡꯕꯜ ꯃꯨꯟꯅꯕ ꯁꯤꯟꯈꯤꯕ ꯀꯣꯅꯨꯡ ꯁꯦꯝꯒꯦ ꯈꯟꯗꯨꯅ ꯍꯧꯔꯛꯈꯤꯕ ꯂꯥꯟ, ꯅꯪꯕꯨ ꯄꯥꯔꯤꯅ ꯅꯝꯗꯨꯅ ꯇꯦꯡꯕꯥꯡꯍꯟꯈꯤꯕꯅꯤ꯫ ꯅꯪꯕꯨ ꯈꯟꯕꯤꯒꯦ꯫ ꯅꯄꯨꯟꯁꯤ ꯆꯨꯞꯄ ꯁꯅꯥ ꯂꯨꯄꯥ ꯂꯛꯇ ꯅꯨꯡꯉꯥꯏꯅ ꯂꯩꯖꯧꯅꯦ꯫ ꯌꯥꯝꯕꯨꯡ, ꯅꯅꯥꯎꯕꯨ ꯉꯥꯛꯄꯤꯌꯨ꯫ ꯅꯅꯥꯎꯗꯤ ꯑꯗꯨꯃꯠꯇ ꯄꯥꯡꯖꯈꯤꯗꯦꯗꯣ ꯌꯥꯝꯕꯨꯡ꯫ ꯅꯤꯡꯊꯦꯝ ꯇꯨꯃꯤꯟ ꯃꯔꯩꯔꯦ꯫ ꯑꯗꯨꯒ, ꯐꯩ, ꯐꯩ꯫ ꯀꯅꯥ ꯂꯩ? ꯁ꯭ꯔꯤꯖꯨꯠ, ꯇꯥꯛꯄꯤꯌꯨ꯫ ꯅꯅꯥꯏ ꯑꯩꯈꯣꯏ ꯂꯩꯖꯩꯗꯣ꯫ ꯂꯥꯟꯃꯤ ꯑꯅꯤ ꯂꯦꯞ ꯂꯩ꯫ ꯄꯨꯁꯤꯜꯂꯛꯎ ꯑꯍꯜ ꯑꯅꯤꯗꯣ꯫ ꯐꯒꯅꯤ ꯁ꯭ꯔꯤꯖꯨꯠ꯫ ꯂꯥꯟꯃꯤ ꯑꯅꯤ ꯊꯣꯛꯈꯤ꯫ ꯊꯣꯡꯗꯨ ꯒꯦ ꯍꯥꯡꯂꯛꯄ꯫ ꯈꯨꯃꯟ ꯊꯦꯝꯕ ꯂꯋꯥꯏ ꯂꯨꯇꯣꯟ ꯁꯥꯠꯂꯤ꯫ ꯃꯥꯏꯈꯨꯝꯗꯨꯅ ꯍꯅꯨꯕ ꯍꯅꯨꯕꯤ ꯑꯅꯤꯗꯨꯁꯨ ꯏꯟꯁꯤꯜꯂꯛꯂꯦ꯫ ꯀꯤꯅ ꯂꯦꯞꯄꯤ꯫ ꯅꯤꯡꯊꯦꯝ ꯅꯣꯛꯂꯗꯨꯅ, "ꯀꯅꯥ ꯀꯅꯥꯅꯣ ꯈꯪꯖꯔꯕ꯭ꯔꯥ ꯍꯥ?" ꯊꯦꯝꯕ ꯈꯨꯝꯉꯝꯗꯦ꯫ ꯋꯥ ꯉꯥꯡꯂꯨꯔꯕꯗꯤ ꯃꯥꯒꯤ ꯑꯄꯣꯛꯄꯤ ꯑꯄꯣꯛꯄꯅ ꯃꯈꯣꯜ ꯈꯪꯈꯤꯒꯅꯤ꯫ ꯑꯣ, ꯑꯣꯟꯊꯣꯛꯏꯗ, ꯇꯨꯌꯥꯝꯕ ꯃꯤꯍꯧ ꯆꯥꯎꯔꯕ ꯃꯩꯗꯤꯡꯉꯨ ꯅꯪꯕꯣ꯫ ꯃꯔꯝ ꯑꯁꯤ ꯈꯛꯀꯤ ꯑꯩꯕꯨ ꯀꯤꯍꯟꯅꯕꯒꯤ, ꯅꯪꯒꯤ ꯍꯪꯂꯥꯏ ꯑꯣꯏꯍꯟꯅꯕꯒꯤꯗꯃꯛ ꯑꯩꯒꯤ ꯁꯣꯜꯂꯕꯤ, ꯂꯥꯟꯖꯗ꯭ꯔꯕꯤ ꯏꯄꯥ ꯏꯃꯥꯃꯛꯄꯨ ꯑꯗꯨꯝꯅ ꯂꯥꯟꯐꯥ ꯑꯣꯏꯍꯜꯂꯤꯕ꯫ ꯈꯨꯃꯟ ꯊꯦꯝꯕ ꯀꯤꯔꯨꯞ ꯃꯤꯄꯥꯏꯅ ꯑꯍꯜ ꯑꯅꯤꯗꯨ ꯊꯥꯗꯣꯛꯄꯤꯌꯨ ꯍꯥꯏꯅ ꯅꯤꯡꯊꯦꯝ ꯃꯈꯣꯡꯗ ꯃꯄꯤ ꯇꯥꯅ ꯇꯨꯔꯤ꯫ ꯅꯤꯡꯊꯦꯝꯅ ꯏꯪꯒꯤꯠ ꯑꯃ, ꯑꯍꯜ ꯑꯅꯤꯗꯨ ꯄꯨꯊꯣꯛꯈ꯭ꯔꯣꯒꯨꯝ꯫ ꯑꯍꯜ ꯑꯅꯤꯗꯨ ꯏꯟꯗꯨꯅ ꯄꯨꯊꯣꯛꯈ꯭ꯔꯦ꯫ ꯀꯥꯒꯤ ꯊꯣꯡꯖꯥꯎ ꯉꯥꯁꯤꯟꯈꯤ꯫ ꯅꯣꯡ ꯅꯤꯅꯤ ꯅꯨꯡꯉꯥꯏꯅ ꯁꯤꯗ ꯂꯩꯖ, ꯋꯥꯈꯜ ꯈꯟꯊꯖꯧ ꯈꯨꯃꯟ ꯊꯦꯝꯕ꯫ ꯂꯥꯟꯗꯕ ꯅꯪꯕꯨ ꯗꯟꯗꯤ ꯄꯤꯅꯤꯡꯗꯦꯅꯦ꯫ ꯑꯩꯒꯤ ꯏꯆꯥꯟꯕ ꯏꯅꯥꯏ ꯑꯣꯏꯅ ꯂꯩꯖꯧ꯫ ꯑꯉꯣꯝ ꯀꯩꯁꯨ ꯂꯩꯇꯕ ꯃꯈꯣꯏꯕꯨ ꯀꯤꯐꯗꯦꯅꯦ꯫ ꯂꯝ ꯍꯦꯟꯕ ꯄꯥꯔꯤ ꯄꯤꯁꯛ ꯑꯁꯤ ꯋꯥꯔꯛꯇꯕ ꯃꯌꯥꯗ꯭ꯔꯦꯗꯣ꯫ ꯃꯌꯥꯝꯕ ꯂꯟꯆꯦꯟꯕ ꯑꯁꯤ ꯀꯣꯅꯨꯡ ꯁꯦꯟꯕ ꯑꯆꯥꯟꯕ ꯏꯇꯥꯎ, ꯁꯨꯝ ꯃꯀꯥ ꯌꯦꯡꯂꯨꯕꯅꯤ꯫ ꯑꯗꯨꯕꯨ ꯅꯤꯡꯊꯦꯝ ꯃꯈꯥ ꯇꯥꯔꯝꯗꯦ꯫ ꯈꯨꯃꯟ ꯊꯦꯝꯕ ꯀꯩꯗꯧꯁꯤꯕ? ꯅꯤꯡꯊꯦꯝ ꯊꯣꯛꯈ꯭ꯔꯕ ꯇꯨꯡ ꯂꯩꯃꯥꯏꯗ ꯐꯝꯊꯔꯦ꯫ ꯀꯔꯤꯅꯣ ꯃꯥꯅ ꯇꯧꯒꯗꯕ? ꯃꯥꯏꯀꯩ ꯑꯃꯗꯅ ꯃꯥꯒꯤ ꯁꯣꯜꯂꯕꯤ ꯃꯃꯥ ꯃꯄꯥ, ꯃꯥꯏꯀꯩ ꯑꯃꯗꯅ ꯄꯥꯔꯤ ꯄꯤꯁꯛ ꯃꯆꯜ ꯍꯦꯃ, ꯃꯥꯅ ꯃꯌꯥꯏꯗ꯫ ꯅꯤꯡꯊꯦꯝꯅ ꯃꯌꯥꯏꯗ ꯊꯥꯡꯁꯥꯡ ꯄꯥꯏꯗꯨꯅ ꯃꯈꯧ ꯄꯣꯡꯅ ꯅꯣꯛꯂꯤ꯫ ꯊꯦꯝꯕ ꯒ꯭ꯌꯥꯟ ꯃꯝꯂꯦ꯫ ꯂꯩꯀ꯭ꯔꯛ ꯅꯨꯡꯗ ꯆꯪꯅꯤꯡꯂꯦꯗꯣ, ꯀꯔꯤ ꯇꯧꯁꯤꯒꯕ ꯃꯥꯕꯣ? ꯁꯣꯝꯗꯅ ꯑꯉꯣꯝ ꯀꯣꯅꯨꯡꯗ ꯑꯄꯣꯛꯄꯤ ꯈꯣꯝꯗꯣꯟꯕꯤꯅ ꯃꯆꯥ ꯄꯥꯔꯤ ꯄꯤꯁꯛꯇ ꯑꯔꯣꯏꯕ ꯑꯣꯏꯅ ꯍꯪꯂꯦꯗꯣ꯫ ꯑꯔꯣꯏꯕ ꯑꯣꯏꯅ ꯈꯨꯝꯃꯨ, ꯏꯃꯥꯒꯤ ꯄꯥꯔꯤ ꯄꯤꯁꯛ, ꯅꯪꯕꯨ ꯇꯁꯦꯡꯅ ꯑꯩꯅ ꯍꯥꯏꯕ ꯏꯜꯂꯔꯣꯏꯗ꯭ꯔꯅꯦ? ꯁꯤꯃꯇ ꯅꯤꯡꯁꯤꯡꯉꯨ, ꯅꯪꯒꯤ ꯃꯪꯐꯝ ꯌꯧꯗ꯭ꯔꯤ ꯐꯥꯎꯕ ꯅꯪꯁꯦ ꯑꯩꯅ ꯄꯣꯛꯆꯔꯕꯁꯨ ꯏꯇꯣꯝꯇꯒꯤ ꯄꯥꯔꯤ ꯅꯠꯇꯦꯗꯣ, ꯑꯉꯣꯝ ꯄꯨꯝꯕꯒꯤ ꯃꯄꯥꯔꯤ ꯄꯤꯁꯛ꯫ ꯑꯩꯅ ꯍꯥꯏꯕ ꯏꯜꯂꯔꯣꯏꯗ꯭ꯔꯗꯣ ꯏꯃꯥꯒꯤ ꯄꯥꯔꯦꯍꯟ? ꯄꯥꯔꯤ ꯃꯔꯨ ꯂꯨꯛꯅ, ꯑꯉꯣꯝ ꯁꯥꯒꯩꯒꯤ ꯏꯃꯥ ꯂꯩꯃ, ꯏꯄꯥ ꯅꯤꯡꯊꯧ, ꯏꯌꯥꯝꯕꯨꯡꯒꯤꯗꯃꯛ ꯊꯋꯥꯏ ꯑꯁꯤ ꯂꯠꯅꯗꯅ ꯀꯠꯆꯒꯦ ꯏꯃꯥ ꯂꯩꯃ꯫ ꯑꯗꯨꯕꯨ ꯇꯥꯂꯣꯏ ꯑꯅꯤ ꯁꯨꯇꯗꯤ ꯅꯆꯥꯗ ꯇꯥꯛꯄꯤꯒꯅꯨ ꯏꯃꯥ ꯂꯩꯃ꯫ ꯈꯨꯔꯥꯏ ꯂꯩꯃ ꯐꯤꯖꯤꯅ ꯃꯄꯤ ꯅꯥꯟꯊꯣꯛꯆꯩ, ꯃꯈꯣꯜ ꯅꯤꯛꯅ ꯇꯥꯛꯄꯤ꯫ ꯐꯔꯦ, ꯐꯔꯦ꯫ ꯀꯅꯥ ꯂꯩꯕꯒꯦ? ꯑꯩꯒꯤ ꯏꯆꯥ ꯑꯉꯝꯍꯜꯕꯨ ꯀꯧꯔꯨ ꯍꯧꯖꯤꯛꯃꯛ꯫ ꯐꯒꯅꯤ ꯈꯨꯔꯥꯏ ꯂꯩꯃꯥꯕꯤ꯫ ꯄꯥꯔꯤ ꯊꯩꯖꯤꯟꯗꯨꯅ ꯃꯔꯨ ꯂꯨꯛꯅ ꯂꯦꯞꯂꯦ꯫ ꯈꯨꯔꯥꯏ ꯂꯩꯃ ꯈꯧꯔꯥꯡꯅ ꯃꯆꯥ ꯂꯟꯆꯦꯟꯕꯕꯨ ꯉꯥꯏꯔꯤ꯫ ꯂꯟꯆꯦꯟꯕ ꯆꯪꯁꯤꯜꯂꯛꯏ꯫ ꯑꯄꯣꯛꯄꯤ ꯃꯈꯣꯡ ꯁꯣꯛꯆ ꯈꯨꯔꯨꯝꯖꯩ꯫ ꯍꯧꯒꯠꯂꯨ, ꯍꯧꯒꯠꯂꯨ꯫ ꯂꯥꯎ, ꯏꯅꯥꯛꯁꯤꯗ ꯐꯝꯊꯧꯗꯣ꯫ ꯅꯪ ꯅꯠꯇ ꯑꯩꯒꯤ ꯏꯆꯥ ꯑꯅꯤ ꯁꯨꯗ꯭ꯔꯕꯅꯤ꯫ ꯌꯦꯡꯉꯣꯏ, ꯏꯃꯥꯒꯤ ꯑꯉꯣꯝ ꯃꯄꯥꯔꯤ ꯑꯉꯝꯍꯟ, ꯅꯪꯗꯤ ꯏꯃꯥꯅ ꯍꯥꯏꯕ ꯏꯜꯂꯨꯀꯣ꯫ ꯑꯇꯩꯅ ꯏꯃꯥꯕꯨ ꯎꯁꯤꯠ ꯊꯑꯣꯏꯗ ꯏꯋꯥ ꯆꯠꯄꯤꯗ꯭ꯔꯁꯨꯅꯦ, ꯅꯪꯗꯤ ꯁꯥꯒꯩꯒꯤ ꯊꯥꯎꯃꯩ, ꯂꯝꯍꯦꯟ ꯐꯗꯦꯀꯣ꯫ ꯇꯥꯛꯄꯤꯌꯨ ꯅꯆꯥꯗ, ꯁꯣꯏꯗꯅ ꯏꯟꯖꯒꯅꯤ ꯏꯃꯥ ꯂꯩꯃꯅ ꯇꯥꯛꯄꯤꯕ ꯄꯨꯝꯕ꯫ ꯐꯔꯦ, ꯌꯦꯡꯉꯣꯏ, ꯅꯪ ꯑꯃꯨꯛ ꯂꯨꯍꯣꯡꯂꯁꯤ꯫ ꯍꯥꯏꯖꯤꯜꯂꯨꯕꯒꯤ ꯁꯣꯏꯐꯗ꯭ꯔꯦ꯫ ꯈꯨꯃꯟ ꯅꯤꯡꯊꯧ ꯃꯃꯣꯝ ꯂꯣꯏꯒ ꯅꯪꯒ ꯑꯍꯦꯟꯕ ꯑꯃ ꯂꯥꯛꯄꯁꯨ ꯌꯥꯏ꯫ ꯅꯪꯒꯤ ꯇꯥꯂꯣꯏ 10ꯕꯨ ꯁꯨꯔꯛꯄ ꯌꯥꯔꯦ꯫ ꯃꯁꯤ ꯅꯪꯅ ꯍꯦꯟꯅ ꯀꯔꯤꯒꯤꯅꯣ ꯃꯔꯝ ꯈꯪꯂꯝꯒꯅꯤꯗꯣ꯫ ꯑꯉꯣꯝ ꯑꯁꯤ ꯀꯟꯗꯕ ꯌꯥꯗꯦꯅꯦ, ꯏꯃꯥꯒꯤ ꯑꯉꯝꯍꯟ꯫" ꯂꯟꯆꯦꯟꯕ ꯃꯔꯨ ꯂꯨꯛꯏ, ꯃꯉꯣꯟꯗ ꯑꯣꯏꯅ ꯗꯁꯥ ꯑꯁꯤ ꯌꯥꯒꯗꯧꯕ ꯎꯄꯥꯏ ꯇꯧꯔꯛꯂꯤ꯫ ꯉꯛꯄꯅꯁꯨ ꯇꯥꯂꯣꯏ ꯑꯅꯤ ꯁꯨꯖꯔꯕ ꯃꯍꯥꯛꯅꯤ꯫ ꯁꯥꯒꯩ ꯀꯟꯗꯕꯗꯤ ꯌꯥꯗꯦ, ꯑꯗꯨꯕꯨ ꯑꯃꯨꯛꯁꯨ ꯃꯥꯒꯤ ꯊꯣꯏꯅꯨ ꯊꯕꯥꯒꯤ ꯈꯟꯗꯕ ꯉꯝꯗꯦ꯫ ꯑꯅꯤꯈꯛ ꯁꯨꯕꯁꯤꯐꯥꯎ ꯋꯥꯔꯧ ꯄꯨꯛꯂꯧꯅꯕꯅ ꯅꯨꯡꯇꯤꯒꯤ ꯊꯦꯝꯅꯕꯗ꯫ ꯑꯗꯨꯕꯨ ꯅꯆꯥꯅ ꯏꯃꯥ ꯂꯩꯃꯒꯤ ꯌꯥꯊꯪ ꯏꯀꯣꯛ ꯊꯛꯇ ꯍꯥꯞꯆꯒꯅꯤ꯫ ꯑꯗꯨꯅꯤꯗꯅ ꯑꯩꯒꯤ ꯏꯆꯥꯗꯤ꯫ ꯏꯁꯦꯡꯗꯤ ꯅꯪ ꯈꯛꯇꯅꯤ꯫ ꯅꯅꯥꯎꯁꯤꯗꯤꯅꯦ, ꯏꯃꯥꯒꯤ ꯑꯉꯝꯍꯜ, ꯀꯔꯝꯕ ꯐꯠꯇꯕ ꯇꯤꯟꯃꯨ ꯂꯥꯏꯃꯨꯅ ꯏꯟꯁꯤꯟꯗꯨꯅ ꯑꯉꯣꯝ ꯑꯁꯤꯗ ꯇꯤꯟꯍꯟꯕꯤꯔꯛꯄꯅꯣ ꯏꯃꯥ ꯈꯪꯗꯦꯗꯣ꯫ ꯑꯩꯅ ꯀꯔꯤ ꯂꯪꯖꯔꯨꯕꯒꯤ ꯏꯕꯨꯛ ꯊꯣꯛꯀꯤ ꯑꯩꯒꯤ ꯏꯆꯥꯅ ꯑꯩꯕꯨ ꯊꯑꯣꯏꯕꯤꯗ꯭ꯔꯦꯅꯦ? ꯇꯨꯃꯟ ꯑꯃꯒꯤꯗꯃꯛ ꯃꯃꯥꯃꯛꯀꯤ ꯃꯈꯣꯡ ꯄꯥꯏ ꯁꯛꯈꯤꯕ ꯋꯥꯁꯛ ꯐꯥꯎꯕ ꯊꯨꯒꯥꯏꯈ꯭ꯔꯦꯗꯣ꯫ ꯃꯥꯇꯅꯤ ꯅꯣꯔꯣꯛ ꯇꯥꯒꯗꯧꯔꯤꯕ꯫ ꯀꯩꯗꯧꯅꯨꯡꯗ ꯏꯃꯥꯅ ꯃꯥꯕꯨ ꯉꯥꯛꯂꯔꯣꯏꯗꯕꯅꯤ꯫ ꯏꯃꯥ ꯂꯩꯃ, ꯏꯅꯥꯎꯁꯦ ꯑꯄꯪꯕꯅꯤꯗꯣ꯫ ꯃꯥꯕꯨ ꯉꯥꯛꯄꯤꯌꯨꯗꯣ ꯏꯃꯥ ꯂꯩꯃ꯫ ꯇꯥꯂꯣꯏꯒꯤ ꯋꯥꯅ ꯑꯃꯅꯤ꯫ ꯑꯩꯒꯤ ꯄꯥꯔꯤ ꯄꯤꯁꯛꯅ ꯁꯥꯒꯩꯒꯤꯗꯃꯛ ꯃꯊ꯭ꯋꯥꯏꯗꯤ ꯈꯛ ꯄꯥꯝꯃꯨꯔꯣꯏꯗꯣ ꯏꯃꯥ ꯂꯩꯃ꯫ ꯐꯔꯦ, ꯃꯁꯦ ꯑꯩꯒꯤ ꯏꯃꯥꯡꯗ ꯄꯨꯁꯤꯜꯂꯛꯀꯅꯨ꯫ ꯍꯥꯏ, ꯅꯪꯅ ꯉꯝꯂꯦꯗꯀꯣ, ꯄꯦꯜꯂꯣꯀꯣ, ꯅꯅꯤꯡ ꯇꯝꯃꯨꯔꯣ꯫ ꯁꯤꯗ ꯂꯩꯒꯦ ꯂꯩꯖꯧ, ꯅꯠꯇ꯭ꯔꯒ ꯆꯠꯅꯤꯡꯕ ꯃꯐꯝꯗ ꯆꯠꯆꯈꯣ꯫ ꯄꯦꯗꯠꯅꯕꯤ ꯅꯪꯒꯤ ꯇꯨꯃꯟꯗꯨꯁꯨ ꯄꯨꯖꯈꯣ꯫ ꯌꯦꯡꯅꯤꯡꯗ꯭ꯔꯦ, ꯑꯣꯛꯂꯦ, ꯈꯥꯔꯦ꯫ ꯑꯉꯣꯝ ꯃꯥꯡꯊꯣꯛꯄ ꯅꯇꯩ ꯅꯅꯥꯎ ꯏꯆꯥ ꯏꯃꯧ ꯑꯣꯏꯗ꯭ꯔꯦ ꯃꯤꯀꯨꯞ ꯑꯁꯤꯗꯒꯤ꯫ ꯄꯥꯔꯤ ꯃꯔꯨ ꯂꯨꯛꯅ, ꯅꯆꯥꯕꯨ ꯉꯥꯛꯄꯤꯌꯨꯗꯣ ꯏꯃꯥ ꯂꯩꯃ꯫ ꯏꯃꯥ ꯀꯧꯔꯅꯨꯅꯦ ꯅꯆꯤꯟꯗꯨꯅ꯫ ꯌꯦꯡꯅꯤꯡꯗꯦ꯫ ꯉꯁꯤꯃꯛ ꯀꯗꯥꯏꯗꯅꯣ ꯆꯠꯆꯈꯣ꯫ ꯑꯉꯣꯝꯁꯤꯗ ꯑꯃꯨꯛ ꯍꯟꯅ ꯈꯣꯡꯒꯨꯜ ꯇꯥꯕ ꯌꯥꯔꯣꯏꯀꯣ꯫ ꯏꯟꯊꯣꯛꯂꯕꯅꯤ ꯅꯈꯣꯏꯕꯨ꯫ ꯂꯣꯏ ꯊꯥꯕꯗ ꯐꯥꯎ ꯅꯇꯤꯛ ꯆꯥꯗ꯭ꯔꯦ꯫ ꯌꯥꯔꯕꯗꯤ ꯅꯁꯛ ꯑꯗꯣ ꯄꯨꯟꯁꯤꯒꯤ ꯑꯣꯏꯅ ꯑꯩꯅ ꯎꯍꯟꯒꯅꯨ꯫ ꯆꯠꯈ꯭ꯔꯣꯅꯦ ꯃꯥꯏ ꯊꯥꯕ ꯅꯪꯕꯣ꯫ ꯅꯪ ꯀꯅꯥꯅꯣ ꯑꯩꯅ ꯅꯁꯛ ꯈꯪꯗ꯭ꯔꯦ꯫ ꯊꯃꯣꯏ ꯑꯗꯨꯛ ꯁꯣꯛꯈꯤꯕꯅ ꯎꯄꯥꯏ ꯂꯩꯇ꯭ꯔꯕꯤ ꯈꯣꯝꯗꯣꯟꯕꯤꯅ ꯃꯆꯥ ꯃꯃꯧꯕꯨ ꯏꯟꯊꯣꯛꯄꯤꯔꯦ꯫ ꯂꯟꯆꯦꯟꯕꯅꯁꯨ ꯈꯥꯝꯉꯝꯗ꯭ꯔꯦꯗꯣ꯫ ꯃꯅꯥꯎ ꯌꯦꯡꯗꯨꯅ ꯂꯦꯞꯍꯧꯏ꯫ ꯃꯥꯅ ꯀꯗꯣꯝꯗ? ꯈꯨꯗꯛꯇ ꯂꯩꯃꯅꯥꯏ ꯑꯅꯤ ꯂꯥꯛꯂꯒ ꯍꯦꯃꯥꯗ ꯄꯥꯎ ꯑꯗꯨ ꯇꯝꯂꯔꯦ꯫ ꯑꯉꯣꯝ ꯄꯨꯝꯕ ꯌꯥꯊꯪ ꯑꯗꯨꯅ ꯋꯥ ꯋꯥ ꯂꯥꯎꯔꯤꯗꯣ꯫ ꯄꯥꯔꯤ ꯃꯐꯤ ꯍꯣꯡꯂꯦ꯫ ꯄꯣꯠꯌꯣꯝ ꯑꯃ ꯌꯣꯝꯖꯔꯦ꯫ ꯆꯥꯎꯕꯗꯤ ꯅꯠꯇꯦ꯫ ꯃꯥꯒꯤ ꯌꯥꯏꯕꯨ ꯂꯧꯕ ꯂꯥꯛꯂꯦ꯫ ꯌꯥꯏ, ꯂꯥꯎ꯫ ꯉꯜꯂꯤꯀꯥꯟꯁꯤꯗ ꯈꯣꯡꯗꯣꯏꯈ꯭ꯔꯁꯤ ꯑꯩꯈꯣꯏ ꯑꯅꯤ꯫ ꯂꯥꯎꯅꯦ ꯌꯥꯏ, ꯃꯐꯝꯁꯤꯗ ꯏꯕꯥꯅꯤꯒꯤ ꯆꯪꯖꯐꯝ ꯂꯩꯇ꯭ꯔꯕꯅꯤ꯫ ꯂꯩꯃꯅꯥꯏ ꯃꯌꯥꯝ ꯊꯣꯛꯂꯛꯏ꯫ ꯍꯦꯃꯥꯕꯨ ꯄꯨꯊꯣꯛꯄꯤꯔꯛꯂꯦ꯫ ꯍꯦꯃꯥ ꯅꯨꯡꯁꯨꯛ ꯅꯨꯡꯖꯥꯟꯅꯅ ꯃꯁꯨꯡꯂꯥꯡꯒꯤ ꯃꯥꯒꯤ ꯂꯣꯌꯨꯝꯕ ꯑꯁꯤ ꯑꯉꯣꯝꯅ ꯏꯟꯊꯣꯛꯄꯤꯔꯦꯗꯀꯣ ꯍꯦꯛ ꯈꯜꯂꯨꯕꯗ, ꯀꯔꯤ ꯅꯨꯡꯒꯤ ꯇꯥꯏꯕꯪꯄꯥꯜ ꯑꯁꯤꯗ ꯃꯥꯅ ꯈꯣꯡꯗꯥꯔꯛꯄꯅꯣ? ꯄꯦꯟꯗꯕ ꯑꯁꯤꯅ ꯃꯊꯟꯈ꯭ꯔꯦꯗꯣ꯫ ꯕꯤꯗꯥꯏ ꯄꯤꯔꯝꯂꯦ, ꯃꯐꯤ ꯍꯣꯡꯗꯣꯛꯂꯦ꯫ ꯑꯗꯨꯒ ꯃꯆꯦꯝ ꯑꯅꯤꯗ ꯁꯤꯟꯅꯖꯔꯝꯃꯤ꯫ ꯃꯅꯦꯝꯅ ꯅꯣꯡꯃ ꯁꯤꯟꯅꯈꯤꯕ ꯑꯉꯣꯝ ꯈꯨꯖꯤ ꯖꯨꯔꯥ ꯃꯔꯩ ꯄꯔꯦꯡ ꯑꯗꯨꯃꯁꯨ ꯊꯣꯏꯅꯨꯅ ꯅꯪ ꯍꯜꯂꯛꯇ꯭ꯔꯤꯐꯥꯎ ꯆꯦꯛꯁꯤꯟꯅ ꯊꯝꯂꯝꯒꯦ ꯂꯧꯁꯤꯟꯕꯤꯍꯧꯏ꯫ ꯍꯦꯃꯥꯁꯨ ꯐꯤ ꯃꯌꯣꯝ ꯑꯃ ꯄꯥꯏꯖ ꯊꯣꯛꯂꯛꯏ꯫ ꯁꯪꯒꯥꯏ ꯁꯨꯃꯥꯡ ꯃꯆꯤꯗ ꯄꯨꯂꯞ ꯂꯦꯞꯄꯤ꯫ ꯈꯣꯝꯗꯣꯟꯕꯤ ꯊꯣꯛꯂꯛꯇ꯭ꯔꯦ, ꯃꯆꯥ ꯃꯃꯧꯕꯨ ꯍꯟꯅ ꯌꯦꯡꯕꯤꯗ꯭ꯔꯦ꯫ ꯂꯪꯃꯥꯏ ꯅꯤꯡꯊꯧꯁꯨ ꯊꯣꯛꯂꯛꯇ꯭ꯔꯦ꯫ ꯊꯣꯏꯅꯨ ꯊꯕꯥ ꯑꯅꯤꯅꯁꯨ ꯃꯄꯤ ꯁꯤꯟꯊ ꯃꯅꯥꯎ ꯑꯅꯤꯗ ꯕꯤꯗꯥꯏ ꯄꯤꯔꯦ꯫ ꯀꯗꯥꯏꯗ ꯆꯠꯇꯧꯔꯤꯃ ꯍꯪꯉꯤ ꯈꯪꯗꯦ ꯈꯨꯝꯖꯩ ꯄꯥꯔꯤꯅ꯫ ꯊꯕꯥꯅ ꯁꯦꯡꯒꯥꯎ ꯃꯆꯥ ꯑꯃꯗ ꯁꯦꯟꯖꯥ ꯁꯅꯥ ꯂꯨꯄꯥ ꯈꯔ ꯍꯥꯞꯂꯒ ꯍꯦꯃꯥꯗ ꯁꯤꯟꯅꯕꯤ꯫ ꯂꯧ ꯀꯧꯕꯗ ꯃꯌꯥꯗꯦ ꯍꯦꯛ ꯆꯩꯍꯠꯄꯤꯗꯨꯅ ꯅꯝꯗꯨꯅ ꯐꯤꯌꯣꯝꯗ ꯍꯥꯞꯆꯤꯟꯕꯤꯈ꯭ꯔꯦ꯫ ꯀꯥꯔꯨꯕꯗꯤ ꯄꯨꯈꯤꯕ ꯇꯥꯏ, ꯃꯥꯒꯤ ꯃꯔꯜꯅꯤ꯫ ꯄꯥꯔꯤꯅ ꯀꯥꯔꯨꯕ ꯊꯧꯗꯣꯛꯂꯨꯔꯦ꯫ ꯃꯥꯒꯤ ꯌꯥꯏꯕꯨ ꯀꯥꯔꯨꯕ ꯊꯛꯇ ꯊꯥꯡꯒꯠꯄꯤꯔꯦ꯫ ꯃꯥꯅ ꯌꯥꯡꯒꯣꯏ ꯆꯨꯞꯂꯤ ꯄꯥꯏꯗꯨꯅ ꯆꯤꯡꯗꯨꯅ ꯉꯦ ꯉꯦ ꯃꯆꯠꯈꯤ꯫ ꯌꯦꯡꯉꯝꯗꯅ ꯊꯣꯏꯅꯨ ꯊꯕꯥ ꯍꯤꯛ ꯍꯤꯛ ꯀꯞꯍꯧꯏ꯫ ꯐꯥꯒꯤ ꯐꯥꯒꯤꯗꯒꯤ ꯄꯨꯟꯁꯤꯒꯤ ꯑꯔꯣꯏꯕ ꯑꯣꯏꯔꯗ꯭ꯔꯥ ꯃꯅꯥꯎ ꯑꯅꯤꯕꯨ ꯎꯔꯨꯕ? ꯍꯦꯃꯥ ꯃꯀꯣꯛ ꯍꯥꯏꯔꯪ ꯍꯥꯏꯔꯪ ꯇꯧ꯫ ꯁꯒꯣꯜ ꯂꯩꯅꯥ ꯇꯧꯔꯕ꯭ꯔꯥ ꯍꯟꯗꯛ ꯃꯔꯛꯁꯤ ꯃꯁꯥ ꯏꯅꯨꯡ ꯅꯨꯡꯉꯥꯏꯇꯦ꯫ ꯍꯥꯏꯗꯣꯛꯇꯕꯅꯤ꯫ ꯂꯣꯠꯁꯤꯟꯕ ꯑꯁꯤ ꯃꯥ ꯌꯥꯝꯅ ꯍꯩꯅꯩ꯫ ꯃꯃꯤꯠ ꯎꯏꯁꯤꯟ ꯃꯆꯦꯝ ꯑꯅꯤ ꯑꯇꯩꯒꯤ ꯃꯇꯧ ꯌꯦꯡꯉꯝꯗ꯭ꯔꯗꯨꯅ ꯃꯄꯤ ꯑꯣꯔꯣꯔꯣ ꯁꯤꯟꯊ ꯂꯥꯛꯆꯩ꯫ ꯂꯩꯍꯧꯔꯦ ꯑꯉꯣꯝ ꯀꯣꯅꯨꯡ, ꯂꯥꯟꯃꯤꯁꯤꯡꯅ ꯇꯤꯉꯛ ꯇꯤꯉꯛ ꯌꯦꯡꯍꯧꯋꯤꯗꯣ꯫ ꯃꯅꯥꯎ ꯇꯦꯡꯕꯥꯡꯂꯛꯏ ꯃꯌꯥꯝꯕꯨꯡ ꯂꯟꯆꯦꯟꯕꯅ ꯇꯨꯃꯤꯟ ꯍꯨꯔꯥꯟ ꯂꯣꯅꯥꯗ ꯁꯒꯣꯜ ꯂꯥꯟꯃꯤ ꯈꯔ ꯊꯥꯔꯛꯏ꯫ ꯄꯥꯔꯤ ꯃꯅꯥꯎꯅꯨꯄꯤ ꯍꯦꯃꯥꯕꯨ ꯉꯥꯛ ꯁꯦꯟꯗꯨꯅ ꯃꯐꯝ ꯆꯥꯕꯗ ꯌꯧꯍꯟꯈꯣ, ꯌꯥꯊꯪꯁꯤꯃꯒ ꯂꯣꯏꯅꯗꯨꯅ꯫ ꯂꯥꯞꯇꯛ ꯃꯇꯨꯡ ꯏꯟꯅꯔꯛꯏ ꯃꯈꯣꯏꯁꯤꯡꯗꯨ꯫ ꯄꯥꯔꯤ ꯀꯥꯁꯨ ꯎꯅꯈ꯭ꯔꯦ꯫ ꯄꯨꯂꯞꯇꯨ ꯄꯥꯔꯤꯅ ꯆꯠꯁꯤ ꯍꯥꯏꯕ ꯃꯥꯏꯀꯩ ꯄꯥꯡꯈ꯭ꯔꯦ꯫ ꯄꯥꯔꯤ ꯑꯇꯩꯗ ꯋꯥ ꯑꯗꯨ ꯍꯥꯏꯔꯝꯗ꯭ꯔꯕꯁꯨ ꯃꯥꯒꯤ ꯍꯛꯆꯥꯡ ꯇꯪꯈꯥꯏꯒꯨꯝꯂꯕ ꯈꯨꯃꯟ ꯊꯦꯝꯕ ꯃꯇꯥꯎꯗꯗꯤ ꯇꯝꯅꯤꯡꯂꯝꯕ ꯃꯄꯥꯎꯅꯤ꯫ ꯃꯇꯝ ꯈꯔ ꯂꯥꯞꯅ ꯂꯩꯔꯨꯗꯕ ꯃꯌꯥꯗ꯭ꯔꯦ, ꯅꯪ ꯆꯦꯛꯁꯤꯟꯅ ꯂꯩꯔꯝꯃꯨ, ꯀꯣꯟꯅ ꯄꯥꯎ ꯃꯊꯥꯔꯛꯀꯦ ꯍꯥꯏꯅ꯫ ꯑꯗꯨꯕꯨ ꯃꯇꯝ ꯐꯪꯗ꯭ꯔꯦ꯫ ꯃꯅꯥꯏ ꯂꯥꯟꯃꯤ ꯑꯃꯗꯗꯤ ꯀꯣꯟꯅ ꯈꯨꯃꯟ ꯊꯦꯝꯕ ꯅꯥꯛꯇ ꯆꯠꯂꯨ, ꯃꯄꯥꯎ ꯑꯗꯨ ꯇꯝꯂꯨ ꯇꯥꯛꯂꯝꯕꯅꯤ꯫ ꯑꯗꯨꯝ ꯁꯨꯝ ꯆꯠꯂꯤ, ꯁꯨꯝ ꯆꯠꯂꯤ꯫ ꯃꯈꯥ ꯄꯥꯡꯅ ꯃꯣꯏꯔꯥꯡ ꯂꯝꯗꯝ ꯄꯥꯡꯈ꯭ꯔꯦ꯫ ꯁꯟꯙ꯭ꯌꯥꯋꯥꯏꯗ ꯃꯣꯏꯔꯥꯡꯗ ꯊꯨꯡꯏ꯫ ꯇꯞꯂꯞꯅ ꯊꯧꯔꯤꯕ ꯌꯥꯡꯒꯣꯏꯅꯤ꯫ ꯃꯥꯒꯤ ꯀꯥꯔꯨꯕ ꯅꯤꯡꯉꯥꯏ ꯃꯇꯧꯖꯗꯦ꯫ ꯃꯣꯏꯔꯥꯡ ꯄꯨꯡꯒꯤ ꯅꯣꯡꯆꯨꯞ ꯍꯥꯔꯝꯗ ꯆꯤꯡꯕꯨꯔꯣꯏ ꯂꯥꯟꯊꯣꯛꯂꯒ ꯂꯩ ꯀꯁꯥꯔ ꯍꯥꯏꯕ ꯂꯝꯗꯝ ꯑꯗꯨ꯫ ꯃꯗꯨꯗ ꯃꯆꯠꯂꯒꯦ ꯈꯟꯈꯤ꯫ ꯌꯧꯕ ꯉꯝꯗꯧꯔꯤꯕ꯭ꯔꯥ ꯄꯥꯔꯤꯅ ꯃꯥꯒꯤ ꯌꯥꯏꯕꯨ ꯄꯨꯗꯨꯅ ꯀꯁꯥꯔ ꯂꯝꯗꯝꯕꯨ? ꯀꯔꯤꯅ ꯉꯥꯏꯗꯨꯅ ꯂꯩꯔꯝꯒꯅꯤ ꯃꯐꯝꯗꯨꯗꯅ ꯑꯃꯨꯛꯁꯨ? ꯑꯍꯤꯡ ꯑꯗꯨꯅ ꯃꯣꯏꯔꯥꯡ ꯄꯨꯡꯗ ꯂꯦꯜꯂꯒ ꯍꯌꯦꯡ ꯅꯣꯡꯉꯥꯜꯂꯝꯗꯥꯏꯗꯒꯤ ꯆꯤꯡ ꯂꯥꯟꯕ ꯍꯧꯁꯤ ꯌꯥꯅꯔꯦ꯫ ꯍꯦꯃꯥ ꯃꯁꯥ ꯆꯣꯛꯊꯅ ꯎꯔꯦ꯫ ꯑꯗꯨꯅ ꯆꯤꯡ ꯂꯝꯕꯤ ꯆꯠꯄꯁꯨ ꯐꯠꯇꯦ, ꯁꯥ ꯀꯩ ꯊꯦꯡꯅꯒꯅꯤ꯫ ꯂꯟꯆꯦꯟꯕꯒꯤ ꯃꯅꯥꯏ ꯂꯥꯟꯃꯤꯅ ꯁꯤꯟꯗꯨꯅ ꯃꯣꯏꯔꯥꯡ ꯈꯨꯟꯖꯤꯟꯗ ꯌꯨꯝ ꯑꯃꯗ ꯄꯨꯂꯞ ꯆꯪꯂꯦ꯫ ꯍꯥꯟꯅ ꯄꯥꯎ ꯄꯤꯔꯝꯈꯤꯕ ꯇꯥꯏ꯫ ꯌꯨꯝꯕꯨꯅ ꯇꯔꯥꯝ ꯇꯔꯥꯝ ꯑꯣꯛꯂꯦ꯫ ꯋꯥꯐꯝ ꯑꯗꯨ ꯃꯣꯏꯔꯥꯡ ꯅꯤꯡꯊꯧꯗꯤ ꯈꯪꯂꯝꯗ꯭ꯔꯥ? ꯒ꯭ꯌꯥꯟ ꯇꯥꯗꯦ꯫ ꯌꯥ ꯌꯥ ꯂꯥꯎꯗꯕꯅꯁꯨ ꯐꯩꯗꯣ꯫ ꯑꯋꯥ ꯄꯣꯊꯥꯅꯔ ꯅꯨꯃꯤꯗꯥꯡꯗ ꯇꯔꯥ ꯆꯥꯛ ꯆꯤꯟꯗꯝꯂꯦ꯫ ꯍꯦꯃꯥ ꯏꯆꯥ ꯆꯥꯎ ꯃꯌꯥꯗꯦ꯫ ꯇꯁꯦꯡꯅ ꯃꯥꯕꯨ ꯑꯅꯥ ꯂꯣꯏꯅꯔꯕ꯭ꯔꯥ ꯆꯤꯡꯅꯔꯛꯂꯦ ꯄꯥꯔꯤꯗꯤ꯫ ꯊꯦꯝ ꯅꯧꯗꯨꯅ ꯆꯈꯣꯝ ꯃꯔꯤ ꯃꯉꯥꯗꯤ ꯄꯤꯖꯕꯤ꯫ ꯐꯃꯨꯡꯗ ꯍꯤꯞꯅꯔꯦ꯫ ꯄꯥꯔꯤꯅ ꯐꯩꯖꯨꯞ ꯑꯃ ꯁꯨꯞꯆꯤꯟꯕꯤ꯫ ꯇꯞꯅ ꯍꯥꯏ, "ꯍꯌꯦꯡꯗꯤꯅꯦ, ꯅꯨꯃꯤꯠ ꯆꯨꯞꯄ ꯑꯃ ꯂꯝꯁꯥꯡ ꯆꯠꯀꯅꯤꯗꯣ꯫ ꯋꯥꯔꯒꯅꯤ꯫ ꯑꯗꯨꯕꯨ ꯑꯈꯥꯡ ꯀꯜꯂꯨ ꯌꯥꯏ꯫ ꯅꯪꯅ ꯀꯁꯥꯔꯗ ꯄꯨꯕꯤꯌꯨ ꯍꯥꯏꯕꯗꯥꯏ꯫ ꯍꯌꯦꯡ ꯆꯠꯇꯧꯔꯤ꯫ ꯅꯪꯒꯤ ꯑꯄꯣꯛꯄꯤ, ꯑꯩꯒꯤ ꯏꯅꯦꯝ ꯑꯣꯏꯕꯤ ꯑꯗꯨ ꯊꯤꯔꯨꯁꯤꯅꯦ ꯌꯥꯏ꯫" ꯍꯦꯃꯥ ꯃꯣꯃꯣꯟ ꯇꯧꯅ, "ꯑꯁꯦꯡꯕꯒꯤ ꯂꯣꯌꯨꯝꯕ, ꯑꯩꯒꯤ ꯏꯃꯥ ꯃꯁꯛ ꯎꯕ ꯐꯪꯖꯔꯅꯤꯀꯣ ꯑꯩꯕꯣ?" "ꯐꯪꯂꯅꯤ, ꯐꯪꯂꯅꯤ꯫ ꯁꯤꯗ ꯅꯠꯇꯦꯗꯣ, ꯅꯪꯒꯤ ꯊꯥꯒꯣꯏ ꯑꯃꯁꯨꯡ ꯃꯖꯥꯏꯕꯦꯝꯃ ꯍꯤꯔꯥꯃꯇꯤꯁꯨ ꯂꯩꯔꯤꯗꯨ ꯀꯁꯥꯔꯗ꯫ ꯃꯈꯣꯏꯒꯤ ꯃꯅꯥꯛꯇ ꯑꯩꯈꯣꯏ ꯑꯅꯤ ꯊꯨꯡꯂꯒꯅꯤ꯫" "ꯐꯔꯦꯗ꯫ ꯑꯗꯣ ꯂꯣꯌꯨꯝꯕ, ꯑꯩꯕꯨ ꯀꯁꯥꯔ ꯐꯥꯎꯕ ꯊꯤꯟꯕꯤꯔꯝꯂꯒ ꯑꯃꯨꯛ ꯃꯩꯇ꯭ꯔꯕꯥꯒ ꯇꯥꯅ ꯍꯟꯕꯤꯈꯣ꯫ ꯑꯩ ꯀꯁꯥꯔꯗ ꯁꯨꯝ ꯂꯩꯖꯍꯧꯒꯦ꯫" "ꯋꯥꯆꯣꯏ ꯉꯥꯡꯒꯅꯨ꯫ ꯑꯩꯒꯤ ꯏꯃꯥ ꯂꯩꯃꯕꯨ ꯋꯥꯔꯧ ꯐꯗꯦꯗꯣ꯫ ꯑꯩꯕꯨ ꯄꯦꯟꯃꯟꯗ꯭ꯔꯗꯨꯅ ꯅꯪꯁꯨ ꯌꯥꯎꯅ ꯗꯟꯗꯤ ꯐꯪꯂꯕꯅꯤ꯫ ꯂꯣꯏ ꯊꯥꯕꯤꯗ꯭ꯔꯤꯕ ꯑꯁꯤ ꯂꯥꯏꯕꯛ ꯐꯔꯕꯅꯤ꯫" "ꯍꯣꯏꯅꯦ, ꯏꯔꯨꯁꯨ ꯀꯣꯛꯄꯤꯗꯦꯗꯣ ꯏꯃꯥ ꯂꯩꯃꯅ ꯂꯣꯌꯨꯝꯕ꯫" ꯑꯗꯨꯝ ꯋꯥꯔꯤ ꯃꯆꯥ ꯃꯆꯥ ꯑꯅꯤꯗꯨ ꯇꯨꯝꯊꯩ꯫ ꯄꯥꯔꯤꯅ ꯍꯦꯃꯥꯕꯨ ꯊꯦꯝꯖꯤꯟꯕꯤ, ꯁꯨꯝꯕꯤ꯫ ꯄꯥꯔꯤ ꯇꯨꯝꯅꯤꯡꯂꯕꯁꯨ ꯇꯨꯝꯊꯗ꯭ꯔꯤ꯫ ꯑꯍꯤꯡꯗ ꯀꯔꯤ ꯑꯣꯏꯔꯛꯄ ꯌꯥꯏ, ꯏꯄꯥ ꯄꯥꯈꯠꯂꯤ꯫ ꯃꯌꯥꯝꯕꯨꯡꯅ ꯂꯥꯟꯃꯤ ꯈꯔ ꯂꯣꯏꯅꯍꯟꯕꯤꯔꯛꯄ ꯑꯁꯤ ꯐꯩ ꯃꯈꯜꯂꯤ꯫ ꯑꯍꯤꯡ ꯃꯃꯩꯗ ꯌꯥꯡꯒꯣꯏ ꯊꯧꯕ ꯇꯝꯕ ꯑꯃ ꯃꯣꯏꯔꯥꯡ ꯄꯨꯡ ꯌꯧꯁꯤꯜꯂꯛꯂꯦ꯫ ꯃꯇꯣꯝꯇꯔ ꯈꯪꯗꯦ, ꯎꯕꯗꯤ ꯍꯧꯖꯤꯛ ꯐꯥꯎ ꯃꯇꯣꯝꯇꯅꯤ꯫ ꯈꯨꯃꯟ ꯊꯦꯝꯕꯅꯤ꯫ ꯅꯥꯟꯊꯣꯛꯇꯨꯅ ꯂꯥꯛꯂꯤꯕ꯭ꯔꯥ, ꯅꯠꯇ꯭ꯔꯒ ꯊꯥꯗꯣꯛꯂꯤꯕ꯭ꯔꯥ ꯅꯤꯡꯊꯦꯝ ꯃꯅꯥꯏ ꯑꯣꯏꯅ? ꯀꯝꯗꯧꯅ ꯃꯥꯅ ꯄꯥꯔꯤꯒꯤ ꯂꯩꯐꯝ ꯈꯪꯂꯤꯕ? ꯏꯆꯤꯡ ꯆꯤꯡꯅꯅꯤꯡꯉꯥꯏꯅꯤ꯫ ꯃꯣꯡ ꯍꯥꯗ ꯎꯏ ꯃꯇꯧꯗꯨ꯫ ꯃꯤꯠꯌꯦꯡ ꯆꯨꯝꯃꯤ ꯑꯃꯝꯕ ꯂꯛꯇꯨꯗ꯫ ꯄꯥꯟꯗꯝ ꯑꯃꯒꯤꯗꯃꯛ ꯌꯧꯔꯛꯈꯤꯕꯅꯤ ꯃꯇꯧꯗꯨꯅ ꯇꯥꯛꯂꯤꯕꯗꯣ꯫ ꯌꯨꯝ ꯉꯥꯛꯂꯝꯕ ꯃꯥꯡꯒꯣꯜꯗ ꯂꯩꯔꯝꯕ ꯂꯥꯟꯃꯤꯁꯤꯡ ꯑꯗꯨ ꯈꯨꯃꯟ ꯊꯦꯝꯕꯅ ꯍꯧꯗꯣꯛꯂꯦ꯫ ꯍꯥꯟꯅ ꯃꯁꯛ ꯈꯪꯅꯕ ꯇꯥꯏ꯫ ꯍꯔꯥꯎ ꯍꯔꯥꯎ ꯀꯧꯅꯩ, ꯉꯥꯡꯅꯩ꯫ "ꯌꯥꯔꯕꯗꯤ ꯃꯇꯥꯎꯕꯨ ꯑꯃꯨꯛꯇ ꯀꯧꯊꯣꯛꯂꯨ꯫ ꯌꯥꯝꯅ ꯑꯊꯨꯕ, ꯄꯟꯊꯕ ꯌꯥꯗ꯭ꯔꯕ ꯑꯃ ꯂꯩꯔꯦ" ꯍꯥꯏꯔꯔꯦ꯫ ꯄꯥꯔꯤꯅ ꯂꯩꯕ ꯊꯣꯡꯖꯤꯟꯗ ꯂꯦꯞꯄꯤ ꯃꯅꯥꯏ ꯂꯥꯟꯃꯤ ꯑꯃ ꯀꯧꯔꯔꯦ ꯇꯞꯅ꯫ ꯃꯥ ꯇꯨꯝꯊꯔꯝꯗ꯭ꯔꯤ꯫ ꯐꯃꯨꯡ ꯀꯥꯆꯤꯜꯗ ꯏꯁꯤ ꯁꯤꯅ ꯍꯦꯃꯥꯗꯤ ꯇꯨꯝꯊꯔꯦ꯫ ꯄꯥꯔꯤ ꯍꯧꯒꯠꯂꯛꯏ, ꯂꯦꯞꯄꯤ꯫ ꯇꯨꯝꯍꯧꯔꯤꯕꯤ ꯃꯥꯒꯤ ꯌꯥꯏꯗ ꯑꯃꯨꯛꯇꯪ ꯄꯥꯔꯤ ꯌꯦꯡꯖꯔꯝꯃꯤ꯫ ꯊꯥꯡ ꯃꯆꯥ ꯑꯃ ꯌꯦꯞꯁꯤꯟ, ꯏꯪꯕꯒꯤ ꯐꯤꯖꯥꯎ ꯑꯃ ꯏꯟꯁꯤꯜꯂꯛ ꯊꯣꯛꯂꯛꯏ ꯄꯥꯔꯤ꯫ "ꯑꯦ, ꯊꯦꯝꯕ, ꯂꯥꯛꯂꯤꯗꯅ꯫ ꯑꯩꯒꯤ ꯃꯇꯝ ꯐꯪꯗ꯭ꯔꯗꯨꯅ ꯅꯪꯕꯨ ꯊꯤꯔꯝꯗ꯭ꯔꯦꯅꯦ꯫" ꯆꯪꯁꯤꯟ ꯅꯣꯛꯂꯗꯨꯅ ꯑꯅꯤꯗꯨ ꯂꯦꯡꯒꯣꯟꯅꯩ꯫ "ꯑꯗꯨ ꯂꯥꯏꯔꯤꯗꯣ, ꯋꯥ ꯑꯔꯨꯕ ꯑꯃ ꯂꯩ꯫ ꯂꯥꯎ, ꯑꯁ꯭ꯋꯥꯏ ꯐꯥꯎ ꯊꯣꯛꯎꯁꯤꯗꯣ꯫" "ꯍꯣꯏꯅꯦ, ꯍꯣꯏꯅꯦ꯫ ꯀꯔꯤ ꯑꯊꯨꯕ ꯄꯥꯎꯅꯣ? ꯏꯃꯥ ꯂꯩꯃꯅ ꯑꯩꯕꯨ ꯑꯃꯨꯛ ꯀꯧꯔꯨ ꯍꯥꯏꯅ ꯊꯥꯔꯛꯂꯤꯕ꯭ꯔꯥ? ꯅꯠꯇ꯭ꯔꯒ ꯏꯄꯥ ꯅꯤꯡꯊꯧꯅ ꯑꯩꯕꯨ ꯃꯃꯧꯕꯨ ꯈꯥꯝꯂꯛꯂꯤꯕ꯭ꯔꯅꯦ, ꯊꯦꯝꯕ? ꯑꯁ, ꯂꯥꯛꯇ ꯂꯥꯎꯅꯦ ꯅꯪꯕꯣ꯫" ꯑꯗꯨꯝꯅ ꯑꯅꯤꯗꯨ ꯂꯥꯛꯃꯤꯟꯅꯔꯦ꯫ "ꯏꯆꯜ ꯍꯦꯃꯥꯗꯤ ꯑꯅꯥ ꯑꯌꯦꯛ ꯌꯥꯎꯗꯦꯗꯅ?" "ꯈꯪꯗꯦ, ꯃꯁꯥ ꯑꯁꯤ ꯏꯅꯤꯜ ꯏꯔꯩ ꯂꯩ꯫ ꯆꯥꯎ ꯊꯛꯎ ꯃꯌꯥꯗꯦ ꯅꯆꯜ ꯑꯁꯤ, ꯊꯦꯝꯕ꯫ ꯑꯥ ꯌꯧꯈꯤꯒꯦ ꯍꯥꯟꯅ, ꯃꯥꯏꯕ ꯃꯥꯏꯕꯤ ꯌꯦꯡꯂꯨꯒꯦ ꯈꯜꯂꯤ ꯑꯩꯁꯨ꯫" "ꯐꯔꯦ꯫ ꯏꯌꯥꯝꯕ ꯑꯉꯝꯍꯜꯅ ꯂꯥꯟꯃꯤ ꯊꯥꯕꯤꯔꯛꯄ ꯐꯔꯦ, ꯄꯥꯔꯤ ꯄꯤꯁꯛ꯫" "ꯑꯗꯨꯃꯛꯅꯤ꯫ ꯅꯪꯕꯨ ꯀꯝꯗꯧꯕ? ꯍꯩꯅ ꯁꯤꯡꯅ ꯂꯩꯌꯨꯀꯣ ꯊꯦꯝꯕ꯫ ꯌꯥꯝꯕꯨꯡ ꯅꯤꯡꯊꯦꯝꯅ ꯀꯩꯗꯧꯔꯛꯄ ꯈꯪꯕ ꯅꯠꯇꯦꯗꯣ꯫" "ꯍꯣꯏ, ꯍꯣꯏ, ꯑꯩꯁꯨ ꯈꯪꯏ꯫ ꯍꯥꯏꯔꯣ, ꯐꯅ ꯂꯥꯞꯅ ꯂꯥꯛꯂꯕꯁꯤꯅꯤ ꯅꯪꯅ ꯍꯥꯏꯒꯗꯕꯗꯨ, ꯊꯦꯝꯕ꯫" ꯊꯦꯝꯕ ꯃꯨꯟꯅ ꯃꯥꯒꯤ ꯃꯇꯥꯎꯗ ꯌꯦꯡꯂꯛꯏ꯫ ꯃꯃꯤꯠ ꯑꯅꯤ ꯀꯨꯞꯇꯦ꯫ ꯐꯤꯅꯨꯡꯗꯒꯤ ꯃꯥꯒꯤ ꯊꯥꯡ ꯁꯣꯔꯤ ꯆꯦꯠꯅ ꯄꯥꯏꯈ꯭ꯔꯦ꯫ ꯑꯅꯤꯗꯨ ꯋꯥꯔꯤ ꯉꯥꯏꯍꯥꯛ ꯁꯥꯟꯅꯈꯤ꯫ ꯉꯥꯏꯍꯥꯛꯀꯤ ꯃꯇꯨꯡ ꯈꯨꯃꯟ ꯊꯦꯝꯕꯅ ꯄꯥꯔꯤꯒꯤ ꯄꯨꯛꯆꯦꯞꯇ ꯃꯥꯒꯤ ꯁꯣꯔꯤꯅ ꯌꯨꯡꯁꯤꯟꯈ꯭ꯔꯦ꯫ ꯀꯝꯗꯧꯅ ꯊꯣꯛꯈꯤ ꯒ꯭ꯌꯥꯟ ꯇꯥꯍꯧꯗ꯭ꯔꯦ꯫ ꯄꯥꯔꯤ ꯃꯁꯥꯗ ꯏꯜꯂꯤꯕ ꯐꯤ, ꯂꯤꯠꯂꯤꯕ ꯐꯨꯔꯤꯠ, ꯁꯦꯠꯂꯤꯕ ꯐꯩꯖꯣꯝ ꯏꯅ ꯄꯨꯡꯉꯥꯡ ꯉꯥꯡ ꯂꯩꯃꯥꯏ ꯊꯛꯇ ꯇꯨꯊꯔꯛꯂꯦ꯫ ꯋꯥꯅ ꯃꯇꯥꯎꯕꯨ ꯁꯪꯇ꯭ꯔꯤꯛ ꯌꯦꯡꯗꯨꯅ, "ꯏꯇꯥꯎ ꯊꯦꯝꯕ, ꯍꯥꯏꯅꯈꯤꯕꯗꯤ ꯀꯥꯎ ꯐꯗꯦꯀꯣ꯫ ꯃꯔꯥꯏꯕꯛ ꯊꯤꯔꯕꯤ ꯅꯆꯜ ꯑꯁꯦ ꯀꯁꯥꯔ ꯐꯥꯎꯗꯗꯤ ꯅꯪꯅ ꯁꯣꯏꯗꯅ ꯌꯧꯍꯟꯕꯤꯈꯣ꯫ ꯑꯩꯅ ꯁꯣꯏ ꯉꯥꯝꯕ ꯊꯣꯛꯈ꯭ꯔꯕꯗꯤ ꯌꯥꯝꯕꯨꯡ ꯅꯤꯡꯊꯦꯝꯒꯤ ꯃꯈꯨꯠꯇ ꯇꯥꯈꯤꯕ ꯁꯣꯏꯔꯣꯏꯀꯣ ꯏꯇꯥꯎ꯫" ꯊꯦꯝꯕ ꯃꯈꯨꯠ ꯊꯛ ꯊꯛ ꯅꯤꯛꯂꯦ꯫ ꯃꯃꯤꯠꯇꯒꯤ ꯃꯄꯤ ꯇꯥꯔꯦ꯫ ꯑꯗꯨꯕꯨ ꯊꯨꯅ ꯄꯥꯔꯤ ꯄꯨꯛꯆꯦꯞꯇꯒꯤ ꯊꯥꯡ ꯁꯣꯔꯤ ꯁꯠꯂꯦ꯫ ꯄꯥꯔꯤꯕꯨ ꯍꯟꯅ ꯌꯦꯡꯂꯝꯗ꯭ꯔꯦ꯫ ꯊꯨꯅ ꯌꯥꯡꯅ ꯆꯪꯁꯤꯟ, ꯏ ꯅꯥꯏ ꯇꯩꯊꯣꯛ, ꯃꯁꯥꯗꯨ ꯐꯤꯅ ꯀꯨꯞꯁꯤꯟ, ꯍꯦꯃꯥꯕꯨ ꯀꯧꯔꯔꯦ꯫ ꯍꯦꯃꯥ ꯃꯤꯀꯞ ꯊꯣꯛꯏ, ꯊꯣꯛꯆꯔꯛꯏ ꯃꯤꯄꯥꯏꯅ꯫ ꯃꯕꯨꯡ ꯑꯣꯏꯕ ꯊꯦꯝꯕꯅ ꯊꯦꯝꯅꯧ ꯃꯆꯜꯕꯨ ꯃꯥꯒꯤ ꯌꯥꯡꯒꯣꯏꯗ ꯍꯥꯞꯄꯤ꯫ ꯀꯨꯏꯍꯧꯕ ꯅꯠꯇꯦꯗꯣ, ꯑꯗꯨꯛ ꯊꯨꯅ ꯒ꯭ꯌꯥꯟ ꯃꯦꯟ ꯇꯥꯍꯧꯗꯦ ꯃꯤꯀꯞ ꯊꯣꯛꯂꯛꯄꯤ ꯍꯦꯃꯥ꯫ "ꯏꯕꯨꯡ ꯊꯦꯝꯕ, ꯑꯩꯒꯤ ꯂꯨꯌꯨꯝꯕꯕꯨ ꯀꯗꯥꯏꯗ, ꯀꯔꯤ ꯇꯧꯔꯕꯒꯦ? ꯅꯤꯡꯊꯦꯝꯅ ꯂꯥꯟꯗꯥꯔꯛꯂꯕ꯭ꯔꯥ? ꯑꯩꯗꯤ ꯌꯥꯝꯅ ꯀꯤꯔꯦꯗꯣ꯫ ꯀꯗꯥꯏ? ꯑꯩꯒꯤ ꯂꯨꯌꯨꯝꯕꯗꯤ ꯍꯧꯖꯤꯛꯇ ꯏꯅꯥꯛꯇ ꯂꯩꯔꯝꯕꯅꯤ꯫ ꯃꯥꯅ ꯑꯩꯕꯨ ꯁꯨꯝꯂꯝꯕꯅꯤ꯫" "ꯉꯥꯏꯈꯣ, ꯑꯩ ꯍꯥꯟꯅ ꯅꯪꯕꯨ ꯄꯨꯊꯩꯔꯨꯕ ꯇꯥꯏꯅꯦ꯫ ꯄꯥꯔꯤꯅ ꯍꯥꯏꯔꯛꯄꯅꯤꯅꯦ ꯏꯕꯨꯡꯒꯤ ꯏꯕꯦꯝꯃ꯫ ꯂꯥꯎ, ꯅꯪ ꯃꯐꯝꯁꯤꯗ ꯂꯩꯊꯕ ꯌꯥꯗ꯭ꯔꯦ꯫ ꯌꯥꯝꯕꯨꯡ ꯅꯤꯡꯊꯦꯝꯒꯤ ꯂꯥꯟꯃꯤꯅ ꯀꯣꯏꯁꯤꯟꯈ꯭ꯔꯦꯅꯦ ꯃꯐꯝ ꯑꯁꯦ꯫ ꯄꯥꯔꯤ ꯀꯩꯁꯨ ꯇꯧꯗꯦ꯫ ꯅꯪꯕꯨ ꯄꯨꯊꯣꯛꯈ꯭ꯔꯣ, ꯏꯐꯝꯗ ꯆꯦꯛꯁꯤꯟꯅ ꯁꯤꯟꯅꯔꯦ꯫ ꯅꯕꯨꯡꯕꯨ ꯆꯤꯡꯅ ꯐꯗꯦꯀꯣ꯫" ꯌꯥꯡꯒꯣꯏ ꯀꯨꯗ꯭ꯔꯨꯛ ꯀꯨꯗ꯭ꯔꯨꯛ ꯃꯊꯧꯈ꯭ꯔꯦ꯫ ꯑꯉꯣꯝ ꯂꯥꯟꯃꯤ ꯇꯪꯈꯥꯏ ꯑꯃꯅ ꯊꯦꯝꯕ ꯃꯇꯨꯡꯗ ꯁꯦꯟꯅꯗꯨꯅ ꯏꯟꯅꯈ꯭ꯔꯦ꯫ ꯄꯥꯔꯤꯅ ꯃꯥꯏꯀꯩ ꯑꯃꯗ ꯏꯈꯦꯡ ꯃꯔꯛꯇ ꯃꯁꯥ ꯂꯨꯞꯇꯨꯅ ꯇꯥꯍꯧꯔꯦ꯫ ꯑꯗꯨꯕꯨ ꯅꯣꯛꯐꯦꯠ ꯇꯧꯅ ꯃꯃꯤ ꯁꯥꯃꯤ ꯃꯥꯅ ꯇꯥꯏ ꯌꯥꯡꯒꯣꯏ ꯊꯧꯈꯤꯕꯒꯤ ꯈꯨꯔꯨꯛ ꯃꯈꯣꯜ ꯀꯨꯇ꯭ꯔꯨꯛ ꯀꯨꯇ꯭ꯔꯨꯛ꯫ ꯈꯪꯂꯛꯏ, ꯃꯇꯥꯎ ꯊꯦꯝꯕꯅ ꯃꯥꯒꯤ ꯌꯥꯏꯕꯨ ꯄꯨꯈ꯭ꯔꯦ꯫ ꯃꯁꯥꯅ ꯌꯥꯅ ꯁꯤꯟꯅꯈꯤꯕꯅꯤ꯫ ꯆꯠꯂꯣꯀꯣ, ꯂꯥꯏꯕꯛ ꯊꯤꯕꯤ, ꯀꯨꯏꯅ ꯋꯥꯏꯊꯨꯡꯅꯧ ꯇꯝꯂꯝꯗ꯭ꯔꯕꯣꯏ꯫ ꯑꯩ ꯌꯥꯎꯗ꯭ꯔꯕꯁꯨ ꯑꯄꯣꯛꯄꯤꯕꯨ ꯎꯅꯖꯔꯨ꯫ ꯂꯣꯌꯨꯝꯕ ꯑꯩꯕꯨ ꯀꯠꯊꯣꯛꯄ ꯉꯝꯖꯧ ꯍꯥꯏꯍꯧꯔꯤꯀꯣ꯫ ꯄꯥꯔꯤ ꯋꯥꯅ ꯃꯃꯤꯠ ꯑꯅꯤ ꯎꯏꯁꯤꯟꯈꯤ꯫ ꯏꯈꯦꯡꯇꯅ ꯃꯁꯥ ꯂꯨꯞꯍꯧꯏ꯫ ꯆꯩꯅꯥꯈꯣꯜꯅ ꯇꯥꯏꯕꯪꯄꯥꯜ ꯑꯁꯤ ꯀꯨꯞꯁꯤꯟꯈ꯭ꯔꯦ꯫ ꯌꯥꯡꯒꯣꯏ ꯈꯨꯔꯨꯞ ꯃꯈꯣꯜ ꯁꯨꯝ ꯁꯨꯝ ꯂꯥꯞꯊꯣꯛꯈ꯭ꯔꯦ꯫ ꯃꯃꯤ ꯁꯥꯝꯈ꯭ꯔꯦ ꯑꯗꯨꯃꯛ, ꯃꯃꯤ ꯁꯥꯝꯈ꯭ꯔꯦ꯫